ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯏꯝꯐꯥꯜ ꯋꯦꯁ ꯖꯤꯂꯥꯒꯤ ꯁꯂꯥꯝ ꯊꯔꯣꯏꯖꯝ ꯏꯀꯣ ꯇꯨꯔꯤꯖꯝ ꯄꯥꯔꯛꯇ Viksit Bharat Guarantee Rozgar and Ajeevika Mission Gramin ꯍꯧꯗꯣꯛꯀꯅꯤ꯫ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯂꯥꯜꯍꯧꯂꯨꯞꯀꯤ ꯃꯤꯑꯣꯏ ꯑꯅꯤ ꯐꯥꯔꯦ, ꯆꯤꯡꯅꯕ ꯃꯐꯝꯁꯤꯡꯗ ꯊꯤꯕ ꯍꯨꯝꯕꯒꯤ ꯊꯕꯛ ꯂꯦꯞꯇꯅ ꯆꯠꯊꯔꯤ꯫ ꯑꯃꯁꯨꯡ ꯗꯦꯜꯂꯤꯗ ꯅꯦꯁꯅꯦꯜ ꯍꯥꯏꯋꯦ 148AEꯒꯤ ꯂꯦꯟ ꯇꯔꯨꯛ ꯂꯩꯒꯗꯕ ꯇꯅꯦꯜ ꯁꯦꯝꯒꯠꯅꯕ ꯁꯔꯀꯥꯔꯅ ꯑꯌꯥꯕ ꯄꯤꯈ꯭ꯔꯦ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯏꯝꯐꯥꯜ ꯋꯦꯁ ꯖꯤꯂꯥꯒꯤ ꯃꯅꯨꯡ ꯆꯟꯅ ꯂꯩꯕ ꯁꯂꯥꯝ ꯊꯔꯣꯏꯖꯝ ꯏꯀꯣ ꯇꯨꯔꯤꯖꯝ ꯄꯥꯔꯛꯇ Viksit Bharat Guarantee Rozgar and Ajeevika Mission Gramin, VB-G RAM G ꯍꯧꯗꯣꯛꯀꯅꯤ ꯑꯃꯁꯨꯡ ꯔꯥꯖ꯭ꯌꯒꯤ ꯊꯥꯛꯇ ꯄꯥꯡꯊꯣꯛꯄ ꯖꯅ ꯁꯝꯃꯦꯂꯟꯗ ꯁꯔꯨꯛ ꯌꯥꯒꯅꯤ꯫ ꯔꯥꯖ꯭ꯌꯒꯤ ꯔꯨꯔꯦꯜ ꯗꯦꯚꯂꯞꯃꯦꯟꯠ ꯑꯦꯟ ꯄꯟꯆꯥꯌꯇꯤ ꯔꯥꯖ ꯕꯤꯚꯥꯒꯅ ꯁꯤꯟꯕ ꯊꯧꯔꯝ ꯑꯗꯨꯗ ꯑꯥꯔꯠ ꯑꯦꯟ ꯀꯜꯆꯔ ꯃꯟꯇ꯭ꯔꯤ ꯈꯨꯔꯥꯏꯖꯝ ꯂꯣꯀꯦꯟ, MLAꯁꯤꯡ ꯑꯃꯁꯨꯡ ꯃꯀꯣꯛ ꯊꯣꯡꯕ ꯑꯣꯐꯤꯁꯤꯌꯦꯜꯁꯤꯡ ꯁꯔꯨꯛ ꯌꯥꯒꯅꯤ꯫ ꯊꯧꯔꯝ ꯑꯁꯤ ꯉꯁꯤ ꯑꯌꯨꯛ ꯄꯨꯡ 9ꯗꯒꯤ ꯍꯧꯒꯅꯤ꯫ ꯃꯗꯨꯒꯤ ꯇꯨꯡꯗ ꯃꯨꯈ꯭ꯌ ꯃꯟꯇ꯭ꯔꯤꯅ ꯂꯝꯐꯦꯜꯄꯥꯠꯇ ꯂꯩꯕ CSIR North East Institute of Science and Technologyꯒꯤ bio fertiliser ꯄꯨꯊꯣꯛꯅꯕ ꯕꯥꯏꯑꯣ ꯔꯤꯑꯦꯛꯇꯔ ꯌꯨꯅꯤꯠ ꯑꯃ ꯁꯪꯒꯥꯒꯅꯤ꯫ ꯊꯧꯔꯝ ꯑꯗꯨꯗ ꯕꯥꯏꯑꯣ ꯐꯔꯇꯤꯂꯥꯏꯖꯔ ꯄꯨꯊꯣꯛꯅꯕꯒꯤ ꯃꯇꯥꯡꯗ ꯌꯥꯅꯆꯦ ꯑꯃꯁꯨ ꯁꯍꯤ ꯇꯧꯅꯒꯅꯤ꯫ ꯔꯥꯖ꯭ꯌ ꯑꯁꯤꯗ ꯁꯥꯟꯇꯤ ꯑꯃꯁꯨꯡ ꯇꯪꯗꯨ ꯂꯩꯇꯥꯕ ꯄꯨꯔꯛꯅꯕ ꯁꯦꯀ꯭ꯌꯨꯔꯤꯇꯤ ꯐꯣꯔꯁꯅ ꯆꯤꯡꯅꯕ ꯃꯐꯝ ꯀꯌꯥꯗ ꯑꯦꯔꯤꯌꯥ ꯗꯣꯃꯤꯅꯦꯁꯟ ꯑꯃꯁꯨꯡ ꯑꯣꯄꯔꯦꯁꯟ ꯆꯠꯊꯔꯤ꯫ ꯔꯥꯖ꯭ꯌ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯍꯥꯏ, ꯑꯀꯛꯅꯕ ꯄꯥꯎ ꯑꯃ ꯐꯪꯕꯗꯒꯤ ꯏꯝꯐꯥꯜ ꯋꯦꯁ ꯖꯤꯂꯥꯒꯤ ꯁꯒꯣꯜꯇꯣꯡꯕ ꯃꯈꯥ ꯂꯩꯀꯥꯏꯗꯒꯤ ꯁꯦꯀ꯭ꯌꯨꯔꯤꯇꯤ ꯐꯣꯔꯁꯅ NRFMꯒꯤ ꯃꯤꯑꯣꯏ ꯑꯃ ꯐꯥꯔꯦ꯫ ꯃꯍꯥꯛ ꯌꯨꯔꯦꯝꯕꯝ ꯃꯌꯥꯏ ꯂꯩꯀꯥꯏꯗꯒꯤꯅꯤ ꯍꯥꯏꯔꯤ꯫ ꯐꯥꯔꯕ ꯃꯤꯑꯣꯏ ꯑꯁꯤ ꯃꯤꯌꯥꯝꯗꯒꯤ ꯅꯝꯗꯨꯅ ꯁꯦꯜ ꯈꯥꯏꯕꯒꯤ ꯊꯕꯛꯇ ꯆꯦꯟꯅꯕꯅꯤ ꯍꯥꯏꯔꯤ꯫ ꯏꯝꯐꯥꯜ ꯋꯦꯁ ꯖꯤꯂꯥꯒꯤ ꯇꯧꯕꯨꯡꯈꯣꯛ ꯑꯦꯔꯤꯌꯥꯗꯒꯤꯁꯨ ꯉꯔꯥꯡ ꯃꯅꯤꯄꯨꯔ ꯄꯨꯂꯤꯁꯅ PLAꯒꯤ ꯃꯤꯑꯣꯏ ꯑꯃ ꯐꯥꯔꯦ꯫ ꯃꯍꯥꯛ ꯉꯥꯏꯔꯥꯡꯕꯝ ꯃꯌꯥꯏ ꯂꯩꯀꯥꯏꯗꯒꯤꯅꯤ꯫ ꯃꯤꯑꯣꯏ ꯑꯁꯤ ꯂꯨꯞ ꯑꯁꯤꯒꯤ ꯈꯨꯠꯁꯨ ꯈꯨꯠꯂꯥꯏꯁꯤꯡ ꯄꯨꯊꯣꯛ ꯄꯨꯁꯤꯟ ꯇꯧꯕꯒꯤ ꯊꯕꯛꯇ ꯆꯦꯟꯅꯕꯅꯤ ꯍꯥꯏꯔꯤ꯫ ꯀꯨꯝꯒꯤ ꯅꯣꯡ ꯌꯧꯔꯛꯄ ꯃꯇꯝ ꯑꯣꯏꯔꯕꯁꯨ ꯃꯅꯤꯄꯨꯔꯒꯤ ꯇꯝꯄꯥꯛꯀꯤ ꯃꯐꯝꯁꯤꯡꯗ ꯅꯣꯡ ꯆꯨꯕꯒꯤ ꯆꯥꯡ ꯋꯥꯠꯄꯗꯒꯤ ꯂꯧꯎ ꯁꯤꯡꯎꯒꯤ ꯊꯕꯛ ꯃꯉꯝ ꯁꯥꯟꯗ꯭ꯔꯤ꯫ ꯑꯗꯨꯝ ꯑꯣꯏꯅꯃꯛ, ꯆꯤꯡꯒꯤ ꯖꯤꯂꯥ ꯈꯔꯗꯗꯤ ꯅꯣꯡ ꯅꯤꯡꯊꯤꯅ ꯆꯨꯕꯗꯒꯤ ꯂꯧ ꯄꯥꯟꯕꯒꯤ ꯊꯕꯛꯁꯤꯡ ꯃꯥꯏ ꯄꯥꯛꯅ ꯄꯥꯡꯊꯣꯛꯅꯔꯦ꯫ ꯎꯈ꯭ꯔꯨꯜ ꯖꯤꯂꯥꯗ ꯂꯧ ꯂꯤꯡꯕ ꯑꯃꯁꯨꯡ ꯍꯨꯟꯕꯒꯤ ꯊꯕꯛ ꯑꯌꯥꯝꯕ ꯂꯣꯏꯁꯤꯜꯂꯛꯂꯦ꯫ ꯆꯥꯟꯗꯦꯜ ꯖꯤꯂꯥꯗꯁꯨ ꯂꯧ ꯄꯥꯟꯕꯒꯤ ꯊꯕꯛ ꯍꯧꯅꯔꯦ꯫ ꯍꯤꯔꯝ ꯑꯁꯤꯒꯤ ꯃꯇꯥꯡꯗ ꯑꯩꯈꯣꯏꯒꯤ ꯆꯥꯟꯗꯦꯜ ꯄꯥꯎꯃꯤꯒꯤ ꯄꯥꯎꯗꯝ ꯑꯃ꯫ ꯆꯥꯟꯗꯦꯜ ꯖꯤꯂꯥꯒꯤ ꯑꯣꯏꯅ ꯂꯧꯎ ꯁꯤꯡꯎꯒꯤ ꯊꯕꯛ ꯈꯔ ꯈꯔꯗꯤ ꯍꯧꯅꯔꯦ꯫ ꯇꯨꯔꯦꯟ ꯃꯄꯥꯟꯒ ꯅꯛꯅꯕꯁꯤꯡ ꯑꯃꯗꯤ ꯏꯁꯤꯡ ꯐꯪꯕ ꯑꯅꯦꯝꯕ ꯃꯐꯝꯁꯤꯡꯗ ꯂꯧ ꯍꯨꯟꯕ ꯑꯃꯁꯨꯡ ꯂꯤꯡꯕ ꯌꯥꯎꯅꯔꯦ꯫ ꯑꯗꯨꯝ ꯑꯣꯏꯅꯃꯛ, ꯈꯔ ꯇꯣꯡꯕ ꯃꯐꯝꯁꯤꯡꯗꯗꯤ ꯏꯁꯤꯡ ꯂꯩꯇꯕꯅ ꯃꯔꯝ ꯑꯣꯏꯔꯒ ꯂꯧ ꯄꯥꯟꯕ ꯌꯥꯗꯗꯅ ꯂꯩꯔꯛꯄ ꯑꯗꯨ ꯍꯧꯈꯤꯕ ꯅꯨꯃꯤꯠ ꯈꯔꯁꯤꯗ ꯅꯣꯡ ꯆꯨꯔꯛꯄꯗꯒꯤ ꯏꯁꯤꯡ ꯂꯩꯕ ꯍꯧꯗꯨꯅ ꯂꯧ ꯍꯧꯅꯔꯦ꯫ ꯑꯥꯀꯥꯁꯕꯥꯅꯤ ꯏꯝꯐꯥꯜꯒꯤꯗꯃꯛ ꯆꯥꯟꯗꯦꯜꯗꯒꯤ ꯆꯤꯔꯦ ꯃꯣꯌꯣꯟ꯫ 78ꯁꯨꯕ ꯕꯟ ꯃꯍꯣꯠꯁꯕꯀꯤ ꯊꯧꯔꯝ ꯀꯛꯆꯤꯡ ꯖꯤꯂꯥꯒꯤ ꯃꯅꯨꯡ ꯆꯟꯅ ꯂꯩꯕ ꯈꯔꯨꯡꯄꯥꯠ ꯃꯅꯥꯛꯀꯤ ꯊꯥꯕꯜ ꯆꯤꯡꯉꯥꯗ ꯉꯔꯥꯡ ꯄꯥꯡꯊꯣꯛꯈ꯭ꯔꯦ꯫ ꯗꯤꯕꯤꯖꯅꯦꯜ ꯐꯣꯔꯦꯁ ꯑꯣꯐꯤꯁꯔ ꯊꯧꯕꯥꯜꯒꯤ ꯂꯝꯖꯤꯡ ꯃꯈꯥꯗ ꯀꯛꯆꯤꯡ ꯂꯝꯈꯥꯏꯗ ꯂꯩꯕ ꯔꯦꯟꯖ ꯐꯣꯔꯦꯁ ꯑꯣꯐꯤꯁ ꯀꯛꯆꯤꯡꯅ ꯋꯥꯕꯒꯥꯏ ꯀꯩꯔꯛ ꯖꯤꯂꯥ ꯄꯔꯤꯁꯗ ꯑꯃꯁꯨꯡ ꯋꯥꯕꯒꯥꯏ ꯒ꯭ꯔꯥꯝ ꯄꯟꯆꯥꯌꯠꯀ ꯈꯨꯠꯁꯝꯅꯗꯨꯅ ꯄꯥꯡꯊꯣꯛꯈꯤꯕ ꯊꯧꯔꯝ ꯑꯗꯨꯗ ꯎ ꯆꯥꯔꯥꯁꯤꯡꯁꯨ ꯊꯥꯈꯤ꯫ ꯃꯅꯤꯄꯨꯔ ꯌꯨꯊ ꯂꯤꯒ ꯃꯌꯣꯜꯒꯤ ꯑꯅꯧꯕ ꯂꯥꯡꯑꯣꯟꯒꯤ ꯚꯣꯠ ꯍꯥꯏꯕ ꯍꯤꯔꯝꯗ ꯃꯤꯌꯥꯝꯗ ꯃꯤꯈꯜꯒ ꯃꯔꯤ ꯂꯩꯅꯅ ꯋꯥꯈꯜ ꯇꯥꯍꯟꯕꯒꯤ ꯊꯧꯔꯝꯁꯤꯡ ꯂꯦꯞꯇꯅ ꯄꯥꯡꯊꯣꯛꯂꯤ꯫ ꯉꯔꯥꯡꯁꯨ ꯅꯦꯄ꯭ꯔꯥ ꯀꯝꯄꯅꯤ ꯃꯌꯥꯏ ꯂꯩꯀꯥꯏꯒꯤ ꯑꯔꯣꯡ ꯅꯤꯡꯊꯧ ꯁꯅꯔꯤꯛ ꯆꯅꯤꯡꯈꯣꯝꯕꯤ ꯂꯩꯃꯔꯦꯟ ꯈꯥꯡꯄꯣꯛꯀꯤ ꯂꯥꯏꯕꯨꯡꯗ ꯃꯤꯌꯥꯝꯕꯨ ꯋꯥꯈꯜ ꯇꯥꯍꯟꯕꯒꯤ ꯊꯧꯔꯝ ꯑꯃ ꯄꯥꯡꯊꯣꯛꯈꯤ꯫ ꯊꯧꯔꯝ ꯑꯗꯨꯗ ꯃꯁꯛ ꯅꯥꯏꯕ ꯃꯤꯑꯣꯏ ꯀꯌꯥꯅ ꯋꯥ ꯉꯥꯡꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃ꯫ Diamonds Project, Department of Pathology, RIMS ꯏꯝꯐꯥꯜꯅ ꯕ꯭ꯔꯦꯁ ꯑꯃꯁꯨꯡ ꯂꯪ ꯀꯦꯟꯁꯔꯅ ꯅꯥꯔꯕ ꯄꯦꯁꯦꯟꯠꯁꯤꯡꯒꯤꯗꯃꯛꯇ ꯐ꯭ꯔꯤ ꯃꯣꯂꯤꯀ꯭ꯌꯨꯂꯔ ꯇꯦꯁꯀꯤ ꯈꯨꯗꯣꯡꯆꯥꯕ ꯄꯤꯖꯔꯤ꯫ ꯍꯥꯏꯔꯤꯕ ꯇꯦꯁꯁꯤꯡ ꯑꯗꯨꯗꯤ ꯕ꯭ꯔꯦꯁ ꯀꯦꯟꯁꯔꯒꯤꯅ ER, PR, HER2 neu ꯑꯃꯁꯨꯡ Ki-67, ꯂꯪ ꯀꯦꯟꯁꯔꯒꯤꯅ EGFR mutation test ꯑꯃꯁꯨꯡ ALK, ROS1, PD-L1 IHC test. ꯇꯦꯁꯁꯤꯡ ꯑꯁꯤꯒꯤ ꯃꯇꯦꯡꯅ ꯀꯦꯟꯁꯔ ꯂꯥꯌꯦꯡꯕꯗ ꯑꯃꯁꯨꯡ ꯇꯥꯔꯒꯦꯇꯦꯗ ꯊꯦꯔꯥꯄꯤꯗ ꯆꯥꯎꯅ ꯃꯇꯦꯡ ꯑꯣꯏꯒꯅꯤ꯫ ꯑꯀꯨꯞꯄ ꯃꯔꯣꯜꯒꯤꯗꯃꯛ Diamonds Project, Department of Pathology, ꯔꯤꯝꯁꯇ ꯇꯥꯟꯅꯕꯤꯌꯨ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯗꯦꯜꯂꯤꯒꯤ ꯅꯦꯜꯁꯟ ꯃꯟꯗꯦꯂꯥ ꯃꯥꯔꯒ ꯑꯃꯁꯨꯡ ꯕꯁꯟꯇ ꯀꯨꯟꯖꯀ ꯗ꯭ꯋꯥꯔꯀꯥꯒ ꯁꯝꯅꯒꯗꯕ ꯅꯦꯁꯅꯦꯜ ꯍꯥꯏꯋꯦ 148 UAEꯒꯤ ꯂꯦꯟ 6 ꯂꯩꯒꯗꯕ ꯇꯅꯦꯜ ꯁꯦꯝꯒꯠꯅꯕ ꯁꯔꯀꯥꯔꯅ ꯑꯌꯥꯕ ꯄꯤꯈ꯭ꯔꯦ꯫ ꯅ꯭ꯌꯨ ꯗꯦꯜꯂꯤꯗ ꯄꯥꯎꯃꯤꯁꯤꯡꯗ ꯋꯥꯐꯝ ꯑꯁꯤ ꯐꯣꯡꯗꯣꯛꯂꯗꯨꯅ ꯏꯟꯐꯣꯔꯃꯦꯁꯟ ꯑꯦꯟ ꯕ꯭ꯔꯣꯗꯀꯥꯁꯇꯤꯡ ꯃꯟꯇ꯭ꯔꯤ ꯑꯁ꯭ꯋꯤꯅꯤ ꯕꯩꯁꯅꯣꯅ ꯍꯥꯏ, ꯀꯤꯂꯣꯃꯤꯇꯔ 8.1 ꯁꯥꯡꯕ ꯄ꯭ꯔꯣꯖꯦꯛ ꯑꯁꯤ ꯂꯨꯄꯥ ꯀꯣꯇꯤ 6,969 ꯆꯪꯅ ꯄꯥꯏꯈꯠꯀꯗꯕꯅꯤ꯫ ꯃꯍꯥꯛꯅ ꯍꯥꯏ, ꯄ꯭ꯔꯣꯖꯦꯛ ꯑꯁꯤꯅ ꯅꯣꯡꯆꯨꯞ ꯑꯃꯁꯨꯡ ꯈꯥ ꯊꯪꯕ ꯗꯦꯜꯂꯤꯒꯤ ꯃꯔꯛꯇ ꯆꯠꯊꯣꯛ ꯆꯠꯁꯤꯟꯒꯤ ꯐꯤꯕꯝ ꯐꯒꯠꯍꯟꯕꯗ ꯆꯥꯎꯅ ꯃꯇꯦꯡ ꯄꯥꯡꯂꯒꯅꯤ꯫ ꯑꯦꯝꯁ ꯑꯃꯁꯨꯡ ꯃꯍꯤꯄꯥꯜꯄꯨꯔꯒꯤ ꯃꯔꯛꯇ ꯏꯂꯤꯚꯦꯇꯦꯗ ꯀꯣꯔꯤꯗꯣꯔ ꯑꯃ ꯁꯥꯅꯅꯕꯁꯨ ꯅꯦꯁꯅꯦꯜ ꯍꯥꯏꯋꯦꯁꯀꯤ ꯑꯣꯊꯣꯔꯤꯇꯤ ꯑꯣꯐ ꯏꯟꯗꯤꯌꯥꯅ ꯄ꯭ꯔꯁꯇꯥꯞ ꯇꯧꯔꯤ꯫ ꯄ꯭ꯔꯣꯖꯦꯛ ꯑꯁꯤꯅ ꯃꯤꯑꯣꯏ 7,54,000 ꯔꯣꯝꯗ ꯍꯛꯊꯦꯡꯅꯅ ꯑꯃꯁꯨꯡ ꯃꯤꯑꯣꯏ 9,80,000 ꯔꯣꯝꯗ ꯅꯥꯀꯣꯏꯅꯅ ꯊꯕꯛ ꯄꯤꯔꯕ ꯌꯥꯏ꯫ ꯀꯦꯟꯗ꯭ꯔꯒꯤ ꯂꯧꯎ ꯁꯤꯡꯎ ꯑꯃꯁꯨꯡ ꯔꯨꯔꯦꯜ ꯗꯦꯕꯂꯞꯃꯦꯟ ꯃꯟꯇ꯭ꯔꯤ ꯁꯤꯕꯔꯥꯖ ꯁꯤꯡ ꯆꯧꯍꯥꯟ ꯑꯃꯁꯨꯡ ꯀꯦꯟꯗ꯭ꯔꯒꯤ ꯄꯥꯔꯂꯤꯌꯥꯃꯦꯟꯇꯔꯤ ꯑꯦꯐꯤꯌꯔꯁ ꯃꯟꯇ꯭ꯔꯤ ꯀꯤꯔꯦꯟ ꯔꯤꯖꯤꯖꯨꯅ ꯉꯔꯥꯡ ꯏꯁꯤꯡ ꯏꯆꯥꯎꯅ ꯁꯣꯛꯍꯜꯂꯕ ꯑꯁꯥꯝꯒꯤ ꯙꯦꯃꯥꯖꯤ ꯖꯤꯂꯥꯗ ꯆꯠꯇꯨꯅ ꯌꯦꯡꯁꯤꯟꯈ꯭ꯔꯦ꯫ ꯃꯈꯣꯏꯅ ꯍꯦꯂꯤꯀꯣꯞꯇꯔ ꯇꯣꯡꯗꯨꯅ ꯙꯦꯃꯥꯖꯤ ꯖꯤꯂꯥꯒꯤ ꯑꯔꯨꯟ ꯆꯥꯀꯣꯔꯤ ꯑꯦꯔꯤꯌꯥꯗ ꯑꯣꯏꯔꯤꯕ ꯏꯁꯤꯡ ꯏꯆꯥꯎꯒꯤ ꯐꯤꯕꯝꯁꯤꯡ ꯌꯦꯡꯁꯤꯟꯈꯤ꯫ ꯇꯨꯡꯗ ꯄꯥꯎꯃꯤꯁꯤꯡꯗ ꯋꯥ ꯉꯥꯡꯕꯗ ꯁ꯭ꯔꯤ ꯆꯧꯍꯥꯟꯅ ꯍꯥꯏ, ꯏꯆꯥꯎ ꯑꯁꯤꯅ ꯃꯐꯝ ꯑꯗꯨꯗ ꯌꯨꯝ ꯑꯃꯗꯤ ꯂꯟ ꯊꯨꯝ ꯀꯌꯥ ꯄꯥꯛ ꯁꯟꯅ ꯑꯃꯥꯡ ꯑꯇꯥ ꯊꯣꯛꯍꯜꯂꯦ꯫ ꯃꯁꯤꯒꯤ ꯃꯊꯛꯇ ꯃꯍꯩ ꯃꯔꯣꯡ ꯀꯌꯥꯁꯨ ꯄꯥꯛꯇꯛꯅꯅ ꯊꯨꯝꯖꯤꯟꯈ꯭ꯔꯦ꯫ ꯗꯤꯁꯇ꯭ꯔꯤꯛ ꯑꯦꯗꯃꯤꯅꯤꯁꯇ꯭ꯔꯦꯁꯟꯅ ꯑꯋꯥꯕ ꯇꯥꯔꯕ ꯃꯤꯌꯥꯝꯗ ꯈꯨꯗꯛꯀꯤ ꯑꯣꯏꯅ ꯇꯦꯡꯕꯥꯡ ꯄꯤꯕꯒꯤ ꯊꯕꯛꯁꯤꯡ ꯆꯠꯊꯔꯤ꯫ ꯏꯆꯥꯎ ꯑꯁꯤꯗ ꯑꯃꯥꯡ ꯑꯇꯥ ꯊꯣꯛꯈꯤꯕꯁꯤꯡꯒꯤ ꯔꯤꯄꯣꯔꯠ ꯌꯦꯡꯁꯤꯜꯂꯕ ꯇꯨꯡꯗ ꯁꯔꯀꯥꯔꯅ ꯄꯤꯕ ꯌꯥꯕ ꯃꯇꯦꯡꯁꯤꯡ ꯄꯤꯒꯅꯤ ꯍꯥꯏꯅꯁꯨ ꯃꯟꯇ꯭ꯔꯤꯅ ꯐꯣꯡꯗꯣꯛꯈꯤ꯫ ꯇ꯭ꯔꯤꯄꯨꯔꯥ ꯕꯤꯙꯥꯟ ꯁꯚꯥꯒꯤ 63ꯁꯨꯕ ꯃꯄꯣꯛ ꯀꯨꯝꯑꯣꯟ ꯊꯧꯔꯝ ꯉꯔꯥꯡ ꯄꯥꯡꯊꯣꯛꯈ꯭ꯔꯦ꯫ ꯊꯧꯔꯝ ꯑꯗꯨꯗ ꯁꯔꯨꯛ ꯌꯥꯔꯗꯨꯅ ꯔꯥꯖ꯭ꯌꯄꯥꯜ ꯏꯟꯗ꯭ꯔꯁꯦꯅꯥ ꯔꯦꯗꯗꯤ ꯅꯥꯂꯨꯅ ꯍꯥꯏ, ꯕꯤꯙꯥꯟ ꯁꯚꯥ ꯍꯥꯏꯕꯁꯤ ꯑꯐꯕ ꯒꯅꯇꯟꯇ꯭ꯔꯒꯤ ꯆꯠꯅ ꯀꯥꯡꯂꯣꯟꯁꯤꯡꯒꯤ ꯈꯨꯗꯝ ꯆꯥꯡꯗꯝ ꯑꯣꯏꯔꯤꯕ ꯃꯐꯝ ꯑꯃꯅꯤ꯫ ꯃꯐꯝ ꯑꯁꯤꯗ ꯁꯣꯠꯊꯔꯕ ꯀꯥꯡꯂꯨꯞꯁꯤꯡꯒꯤ ꯇꯥꯕꯤꯕ ꯋꯥꯠꯂꯕ ꯋꯥꯀꯠ ꯀꯌꯥ ꯄꯨꯈꯠꯐꯝꯁꯨ ꯑꯣꯏꯔꯤꯕꯅꯤ꯫ ꯃꯍꯥꯛꯅ ꯍꯥꯏ, ꯃꯐꯝ ꯑꯁꯤ ꯃꯤꯌꯥꯝꯒꯤ ꯃꯤꯍꯨꯠꯁꯤꯡꯅ ꯑꯥꯏꯟ ꯁꯦꯝꯐꯝ ꯑꯣꯏꯕꯇ ꯅꯠꯇꯅ ꯒꯅꯇꯟꯇ꯭ꯔꯒꯤ ꯌꯨꯝꯐꯝ ꯑꯃꯁꯨ ꯑꯣꯏꯔꯤꯕꯅꯤ꯫ ꯊꯧꯔꯝ ꯑꯗꯨꯗ ꯁꯔꯨꯛ ꯌꯥꯔꯗꯨꯅ ꯁ꯭ꯇꯦꯠ ꯄꯥꯔꯂꯤꯌꯥꯃꯦꯟꯠ ꯑꯦꯐꯤꯌꯔꯁ ꯃꯟꯇ꯭ꯔꯤ ꯔꯇꯟꯂꯥꯜ ꯅꯥꯊꯅ ꯍꯥꯏ, ꯃꯄꯣꯛ ꯀꯨꯝꯑꯣꯟ ꯊꯧꯔꯝ ꯑꯁꯤ ꯄꯥꯡꯊꯣꯛꯄꯅ ꯇ꯭ꯔꯤꯄꯨꯔꯥꯗ ꯒꯅꯇꯟꯇ꯭ꯔꯒꯤ ꯆꯥꯎꯊꯣꯛꯆꯅꯤꯡꯉꯥꯏ ꯑꯣꯏꯔꯕ ꯈꯣꯡꯆꯠ ꯑꯃꯒꯤ ꯊꯣꯏꯗꯣꯛ ꯍꯦꯟꯗꯣꯛꯄꯁꯤꯡ ꯅꯤꯡꯁꯤꯡꯍꯜꯂꯤ꯫ ꯐꯤꯐꯥ ꯋꯥꯔꯜ ꯀꯞꯀꯤ ꯉꯔꯥꯡ ꯅꯨꯃꯤꯗꯥꯡ ꯄꯨꯡ 9:30ꯗ ꯁꯥꯟꯅꯈꯤꯕ ꯃꯦꯆꯇ ꯏꯪꯂꯦꯟꯅ DR ꯀꯣꯡꯒꯣꯕꯨ ꯄꯥꯟꯖꯤꯟ 2-1ꯗ ꯊꯣꯏꯈ꯭ꯔꯦ꯫ ꯍꯧꯈꯤꯕ ꯑꯍꯤꯡꯒꯤ ꯅꯣꯡꯌꯥꯏ ꯃꯇꯨꯡ ꯄꯨꯡ 1:30ꯗ ꯁꯥꯟꯅꯈꯤꯕ ꯃꯦꯆꯇ ꯕꯦꯜꯖꯤꯌꯝꯅ ꯁꯦꯅꯦꯒꯥꯜꯕꯨ ꯄꯥꯟꯖꯤꯟ 3-2ꯗ ꯊꯣꯏꯈ꯭ꯔꯦ꯫ ꯉꯁꯤ ꯑꯌꯨꯛ ꯄꯨꯡ 5:30ꯗꯒꯤ ꯁꯥꯟꯅꯕ ꯍꯧꯈꯤꯕ ꯃꯦꯆ ꯑꯃꯗ ꯍꯧꯖꯤꯛ ꯉꯥꯏꯍꯥꯛꯀꯤ ꯃꯃꯥꯡ ꯐꯥꯎꯕꯗ USAꯅ ꯄꯥꯟꯖꯤꯟ 2 ꯆꯜꯂꯦ, ꯑꯗꯨꯒ ꯕꯣꯁꯅꯤꯌꯥ ꯑꯦꯟ ꯍꯔꯖꯒꯣꯚꯤꯅꯥꯅ ꯄꯥꯟꯖꯤꯟ ꯑꯃꯠꯇ ꯆꯟꯕ ꯉꯝꯗ꯭ꯔꯤ꯫ ꯉꯁꯤ ꯐꯪꯕ ꯄꯥꯎꯆꯦꯁꯤꯡꯒꯤ ꯃꯔꯨꯑꯣꯏꯕ ꯄꯥꯎꯁꯤꯡꯒꯤꯗꯃꯛ ꯍꯧꯖꯤꯛ ꯅꯥꯎꯔꯦꯝ ꯚꯤꯛꯇꯔ ꯂꯩꯔꯦ꯫ ꯚꯤꯛꯇꯔ꯫ ꯊꯥꯒꯠꯆꯔꯤ ꯀꯤꯔꯟ꯫ ꯀꯥꯝꯖꯣꯡ ꯖꯤꯂꯥꯗ ꯀꯨꯀꯤ ꯑꯃꯁꯨꯡ ꯅꯥꯒꯥ ꯐꯨꯔꯨꯞꯀꯤ ꯃꯤꯑꯣꯏꯁꯤꯡꯅ ꯑꯃꯅ ꯑꯃꯒꯤ ꯌꯨꯝ ꯃꯩ ꯊꯥꯅꯈꯤꯕ ꯌꯥꯎꯅ ꯇꯣꯉꯥꯟ ꯇꯣꯉꯥꯟꯕ ꯄꯥꯎꯁꯤꯡꯅ ꯉꯁꯤ ꯐꯣꯡꯅꯔꯤꯕ ꯄꯥꯎꯆꯦꯁꯤꯡꯒꯤ ꯃꯔꯨꯑꯣꯏꯕ ꯄꯥꯎꯁꯤꯡ ꯑꯣꯏꯔꯤ꯫ ꯁꯅꯥ ꯂꯩꯕꯥꯛ ꯄꯥꯎꯆꯦꯗ ꯀꯨꯀꯤ ꯅꯥꯒꯥ ꯑꯅꯤꯒꯤ ꯃꯔꯛꯇ ꯌꯨꯝ ꯃꯩ ꯊꯥꯅꯕ ꯂꯦꯞꯇ꯭ꯔꯤ꯫ ꯀꯥꯝꯖꯣꯡ ꯖꯤꯂꯥꯒꯤ ꯃꯅꯨꯡ ꯆꯟꯅ ꯂꯩꯕ ꯍꯨꯏꯃꯤꯟ ꯊꯅꯥ ꯈꯦꯔꯣꯡꯔꯥꯝꯗ ꯅꯥꯒꯥꯒꯤ ꯌꯨꯝ 25, ꯐꯥꯏꯃꯣꯜꯗ ꯀꯨꯀꯤ ꯌꯨꯝ 15 ꯃꯩꯅ ꯆꯥꯛꯈ꯭ꯔꯦ, NSCN-IM, KNA-Bꯗ ꯈꯨꯗꯣꯝꯕꯤ ꯊꯤꯟꯅꯔꯛꯂꯤ ꯍꯥꯏꯅ ꯑꯍꯥꯟꯕ ꯍꯦꯗꯂꯥꯏꯟ ꯇꯧꯔꯤ꯫ ꯄꯥꯎ ꯑꯁꯤꯃꯛ ꯇꯣꯉꯥꯟ ꯇꯣꯉꯥꯟꯕ ꯍꯦꯗꯂꯥꯏꯟꯒ ꯂꯣꯏꯅꯅ ꯁꯉꯥꯏ ꯑꯦꯛꯁꯄ꯭ꯔꯦꯁꯀꯤ ꯏꯗꯤꯁꯟ ꯑꯅꯤꯃꯛ, ꯄꯣꯛꯅꯐꯝ, ꯄꯤꯄꯜꯁ ꯀ꯭ꯔꯣꯅꯤꯀꯜ, ꯍꯨꯌꯦꯟ ꯂꯥꯟꯄꯥꯎ ꯑꯃꯁꯨꯡ ꯅꯍꯥꯔꯣꯜꯒꯤ ꯊꯧꯗꯥꯡꯗ ꯑꯍꯥꯟꯕ ꯍꯦꯗꯂꯥꯏꯟ ꯇꯧꯔꯤ꯫ ꯁ꯭ꯇꯦꯠ ꯑꯁꯤꯗ ꯁꯦꯟꯁꯁ ꯄꯥꯡꯊꯣꯛꯇ꯭ꯔꯤꯉꯩ NRC ꯇꯧꯅꯕꯒꯤ ꯃꯔꯝꯗ ꯗꯦꯜꯂꯤꯗ ꯆꯠꯇꯨꯅ ꯋꯥꯔꯤ ꯁꯥꯟꯅꯔꯨꯒꯅꯤ ꯍꯥꯏꯅ 14 CSOs of ꯀꯪꯂꯩꯄꯥꯛꯅ ꯊꯝꯂꯛꯈꯤꯕ ꯋꯥꯐꯝ ꯅꯍꯥꯔꯣꯜꯒꯤ ꯊꯧꯗꯥꯡꯒꯤ ꯑꯍꯥꯟꯕ ꯂꯃꯥꯏꯗ ꯐꯣꯡꯂꯤ꯫ ꯑꯦꯟꯇꯤ ꯅꯥꯔꯀꯣꯇꯤꯛꯁ ꯇꯥꯁ꯭ꯛ ꯐꯣꯔꯁ ꯑꯃꯁꯨꯡ CRPFꯅ ꯃꯤꯑꯣꯏ ꯑꯅꯤꯗꯒꯤ ꯂꯨꯄꯥ ꯀꯣꯇꯤ 4 ꯔꯣꯝꯒꯤ ꯗ꯭ꯔꯒ ꯐꯥꯒꯠꯈꯤꯕꯒꯤ ꯄꯥꯎ ꯁꯉꯥꯏ ꯑꯦꯛꯁꯄ꯭ꯔꯦꯁ ꯏꯪꯂꯤꯁ ꯏꯗꯤꯁꯟꯒꯤ ꯑꯍꯥꯟꯕ ꯂꯃꯥꯏꯗ ꯐꯣꯡꯂꯤ꯫ ꯄꯣꯛꯅꯐꯝꯗ ꯐꯌꯦꯡꯗꯒꯤ ꯄꯥꯝꯕꯩꯅ ꯂꯨꯆꯤꯡꯕ UNLFꯀꯤ ꯀꯥꯗꯔꯁꯤꯡ ꯂꯧꯊꯣꯛꯂꯒ ꯁ꯭ꯇꯦꯠ ꯐꯣꯔꯁ ꯊꯝꯈ꯭ꯔꯦ ꯍꯥꯏꯅ ꯑꯍꯥꯟꯕ ꯂꯃꯥꯏꯗ ꯐꯣꯡꯂꯤ꯫ 77ꯁꯨꯕ ꯕꯟ ꯃꯍꯣꯠꯁꯕ 2026 ꯄꯥꯂꯟꯒ ꯃꯔꯤ ꯂꯩꯅꯅ ꯐꯣꯔꯦꯁꯠ ꯗꯤꯄꯥꯔꯠꯃꯦꯟꯠꯅ ꯎ ꯆꯥꯔꯥ ꯂꯥꯈ 15 ꯔꯣꯝ ꯊꯥꯅꯕ ꯄꯥꯟꯗꯝ ꯊꯝꯂꯤ ꯍꯥꯏꯕ ꯄꯥꯎ ꯄꯤꯄꯜꯁ ꯀ꯭ꯔꯣꯅꯤꯀꯜꯒꯤ ꯑꯍꯥꯟꯕ ꯂꯃꯥꯏꯗ ꯐꯣꯡꯂꯤ꯫ ꯄꯥꯎ ꯑꯁꯤ ꯃꯅꯤꯄꯨꯔ ꯃꯦꯜꯒꯤꯅ ꯑꯍꯥꯟꯕ ꯍꯦꯗꯂꯥꯏꯟ ꯇꯧꯔꯤ꯫ ꯁꯦꯀ꯭ꯌꯨꯔꯤꯇꯤ ꯀꯣꯟꯚꯣꯏ ꯃꯁꯤꯡ ꯍꯟꯊꯕ ꯑꯃꯁꯨꯡ ꯅꯨꯃꯤꯠ ꯈꯨꯗꯤꯡꯒꯤ ꯊꯝꯗꯕꯅ ꯏꯝꯐꯥꯜꯗ ꯄꯣꯠꯆꯩ ꯄꯨꯁꯤꯜꯂꯛꯄ ꯇ꯭ꯔꯛꯁꯤꯡ ꯖꯤꯔꯤꯕꯥꯝꯗ ꯉꯥꯅꯝ ꯅꯝꯂꯦ ꯍꯥꯏꯅ ꯍꯨꯌꯦꯟ ꯂꯥꯟꯄꯥꯎꯗ ꯑꯅꯤꯁꯨꯕ ꯍꯦꯗꯂꯥꯏꯟ ꯇꯧꯔꯤ꯫ ꯁꯦꯞꯇꯦꯝꯕꯔ ꯊꯥꯗ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯏꯟꯐ꯭ꯔꯥꯁ꯭ꯇ꯭ꯔꯛꯆꯔꯁꯤꯡ ꯁꯪꯒꯥꯔꯒꯅꯤ ꯍꯥꯏꯅ ꯃꯟꯇ꯭ꯔꯤ ꯂꯣꯀꯦꯟꯅ ꯐꯣꯡꯗꯣꯛꯈꯤꯕ ꯋꯥꯐꯝ ꯄꯣꯛꯅꯐꯝ ꯄꯥꯎꯆꯦꯒꯤ ꯑꯍꯥꯟꯕ ꯂꯃꯥꯏꯗ ꯐꯣꯡꯂꯤ꯫ ꯒꯥꯟꯐꯤꯌꯨ ꯃꯦꯜꯗ ꯇꯃꯦꯡꯂꯣꯡ ꯖꯤꯂꯥꯗꯁꯨ ꯕꯟ ꯃꯍꯣꯠꯁꯕ ꯋꯤꯛ 2026 ꯄꯥꯂꯟ ꯊꯧꯔꯝ ꯍꯧꯗꯣꯛꯈ꯭ꯔꯦ, ꯎ ꯆꯥꯔꯥ ꯀꯌꯥ ꯊꯥꯈ꯭ꯔꯦ ꯍꯥꯏꯕ ꯄꯥꯎ ꯑꯍꯥꯟꯕ ꯍꯦꯗꯂꯥꯏꯟ ꯇꯧꯔꯤ꯫ ꯇꯃꯦꯡꯂꯣꯡ ꯇꯥꯏꯝꯁꯇ MGNREGA ꯑꯁꯤ ꯚꯤꯛꯁꯤꯠ ꯚꯥꯔꯠ ꯒꯦꯔꯦꯟꯇꯤ ꯔꯣꯖꯒꯥꯔ ꯑꯖꯤꯕꯤꯀꯥ ꯃꯤꯁꯟ ꯒ꯭ꯔꯥꯃꯤꯟ VB-G RAM G ꯑꯦꯛꯅ ꯃꯍꯨꯠ ꯁꯤꯟꯈ꯭ꯔꯦ ꯍꯥꯏꯕ ꯄꯥꯎ ꯑꯍꯥꯟꯕ ꯍꯦꯗꯂꯥꯏꯟ ꯇꯧꯔꯤ꯫ ꯀꯤꯔꯟ꯫ ꯊꯥꯒꯠꯆꯔꯤ ꯚꯤꯛꯇꯔ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯨꯈ꯭ꯌ ꯃꯟꯇ꯭ꯔꯤ ꯌꯨꯝꯅꯥꯝ ꯈꯦꯝꯆꯥꯟꯅ ꯉꯁꯤ ꯏꯝꯐꯥꯜ ꯋꯦꯁ ꯖꯤꯂꯥꯒꯤ ꯁꯂꯥꯝ ꯊꯔꯣꯏꯖꯝ ꯏꯀꯣ ꯇꯨꯔꯤꯖꯝ ꯄꯥꯔꯛꯇ ꯚꯤꯛꯁꯤꯠ ꯚꯥꯔꯠ ꯒꯦꯔꯦꯟꯇꯤ ꯔꯣꯖꯒꯥꯔ ꯑꯦꯟ ꯑꯖꯤꯕꯤꯀꯥ ꯃꯤꯁꯟ ꯒ꯭ꯔꯥꯃꯤꯟ ꯍꯧꯗꯣꯛꯀꯅꯤ꯫ ꯁꯦꯀ꯭ꯌꯨꯔꯤꯇꯤ ꯐꯣꯔꯁꯅ ꯇꯣꯉꯥꯟ ꯇꯣꯉꯥꯟꯕ ꯂꯥꯜꯍꯧꯂꯨꯞꯀꯤ ꯃꯤꯑꯣꯏ ꯑꯅꯤ ꯐꯥꯔꯦ꯫ ꯆꯤꯡꯅꯕ ꯃꯐꯝꯁꯤꯡꯗ ꯊꯤꯕ ꯑꯃꯒꯤ ꯊꯕꯛ ꯂꯦꯞꯇꯅ ꯆꯠꯊꯔꯤ꯫ ꯑꯃꯁꯨꯡ ꯗꯦꯜꯂꯤꯗ ꯅꯦꯁꯅꯦꯜ ꯍꯥꯏꯋꯦ 148AEꯒꯤ ꯂꯦꯟ 6 ꯂꯩꯒꯗꯕ ꯇꯅꯦꯜ ꯁꯦꯝꯒꯠꯅꯕ ꯁꯔꯀꯥꯔꯅ ꯑꯌꯥꯕ ꯄꯤꯈ꯭ꯔꯦ꯫ ꯄꯥꯎ ꯂꯣꯏꯖꯔꯦ꯫